ꯀꯅꯥ ꯖꯣꯏꯟ ꯇꯧꯔꯒꯦ? ꯖꯦꯅꯤꯔꯥꯁꯔꯣ ꯖꯣꯏꯟ ꯇꯧꯔꯤꯁꯦ? Very good. ꯃꯩꯁꯦ ꯍꯟꯗꯛꯇꯤ ꯃꯨꯠꯀꯗꯧꯕ ꯃꯥꯟꯗ꯭ꯔꯦꯀꯣ꯫ ꯑꯇꯩ ꯔꯤꯜꯁꯇꯪ ꯇꯧꯔꯛꯇꯕ ꯃꯥꯜꯂꯦ꯫ ꯑꯗꯩꯗꯤ ꯀꯩꯅꯣꯁꯨ ꯇꯧꯔꯛꯇ꯭ꯔꯦ꯫ ꯑꯣꯀꯦ꯫ ꯍꯥꯏ ꯖꯦꯅꯤꯔꯥꯁ꯫ ꯒꯨꯗ꯫ ꯑꯗꯨꯗꯤ ꯁ꯭ꯇꯥꯔꯠ ꯇꯧꯔꯁꯤꯀꯣ꯫ ꯃꯤ ꯌꯥꯎꯔꯁꯨ ꯌꯥꯎꯗ꯭ꯔꯁꯨ ꯑꯩꯈꯣꯏꯅꯤ ꯑꯗꯨꯝ ꯁ꯭ꯇꯥꯔꯠ ꯇꯧꯔꯁꯤ꯫ ꯀꯣ, ꯅꯪ ꯍꯪꯅꯤꯡꯕ ꯀꯣꯏꯁꯟꯗꯣ ꯁꯤꯗ ꯀꯩꯅꯣꯗꯒꯤ ꯍꯪꯉꯛꯄ ꯌꯥꯅꯤ, ꯀꯃꯦꯟ ꯁꯦꯛꯁꯟꯗꯀꯣ꯫ ꯅꯝꯕꯔ ꯁꯤꯁꯇꯦꯝ ꯀ꯭ꯂꯥꯁ 10ꯒꯤ ꯑꯍꯥꯟꯕ ꯆꯦꯞꯇꯔꯅꯤ꯫ ꯍꯥꯏꯔꯤꯕ ꯁꯤꯒꯤ ꯆꯦꯞꯇꯔꯁꯦ ꯁꯤꯗ ꯂꯩꯔꯤꯁꯦ ꯑꯩꯈꯣꯏꯅ ꯌꯦꯡꯒꯗꯣꯏꯁꯦ ꯏꯀ꯭ꯂꯨꯠꯁ ꯗꯤꯕꯤꯖꯟ ꯂꯦꯃꯥꯁꯤ ꯌꯦꯡꯗꯣꯏꯅꯤ꯫ ꯌꯥꯏꯀꯣ? ꯏꯀ꯭ꯂꯨꯠꯁ ꯗꯤꯕꯤꯖꯟ ꯂꯦꯃꯥ꯫ ꯑꯗꯨꯒ ꯅꯦꯛꯁꯇ ꯀꯣ, ꯑꯩꯈꯣꯏ ꯃꯥꯒꯤ ꯊꯤꯑꯣꯔꯦꯝ ꯂꯩ, ꯁꯤꯁꯨ ꯌꯦꯡꯗꯣꯏꯅꯤ꯫ ꯑꯗꯨꯒ ꯃꯥꯒꯤ ꯏꯀ꯭ꯂꯨꯠꯁꯀꯤ ꯗꯤꯕꯤꯖꯟ ꯑꯜꯒꯣꯔꯤꯊꯝ ꯂꯩ꯫ ꯍꯥꯏꯔꯤꯕ ꯑꯜꯒꯣꯔꯤꯊꯝꯁꯦ ꯌꯥꯝꯅ ꯏꯝꯄꯣꯔꯇꯦꯟ ꯑꯣꯏ꯫ ꯁꯤꯒꯤ ꯑꯜꯒꯣꯔꯤꯊꯝꯁꯦ ꯁꯤꯖꯤꯟꯅꯔꯒ ꯅꯝꯕꯔ ꯑꯅꯤꯒꯤ HCF ꯄꯨꯊꯣꯛꯄꯁꯤꯅꯦ ꯑꯩꯈꯣꯏꯅ ꯃꯦꯟ ꯑꯣꯏꯅ ꯇꯧꯒꯗꯣꯏꯁꯤꯀꯣ꯫ ꯑꯗꯣ ꯍꯥꯏꯔꯤꯕ ꯁꯤꯒꯤ ꯃꯌꯥꯝꯁꯤ ꯌꯦꯡꯗ꯭ꯔꯤꯉꯩꯗ ꯈꯔ ꯍꯦꯟꯅ ꯒ꯭ꯌꯥꯟ ꯇꯥꯅꯅꯕꯀꯣ, ꯑꯩꯈꯣꯏ ꯁꯤꯗꯒꯤ ꯑꯦꯛꯁꯔꯁꯥꯏꯁ ꯑꯃ, ꯑꯦꯛꯖꯥꯝꯄꯜ ꯑꯃ ꯍꯥꯟꯅ ꯍꯣꯠꯇꯣꯛꯁꯦ꯫ ꯑꯦꯛꯖꯥꯝꯄꯜꯁꯤꯗ ꯑꯩꯈꯣꯏꯅ ꯇꯧꯗꯣꯏꯁꯦ ꯏꯀ꯭ꯂꯨꯠꯁ ꯑꯜꯒꯣꯔꯤꯊꯝ ꯁꯤꯖꯤꯟꯅꯔꯒ HCF ꯄꯨꯊꯣꯛꯇꯣꯏꯅꯤ꯫ ꯌꯥꯏꯀꯣ? ꯏꯀ꯭ꯂꯨꯠꯁ ꯑꯜꯒꯣꯔꯤꯊꯝ ꯁꯤꯖꯤꯟꯅꯔꯒ HCF ꯄꯨꯊꯣꯛꯇꯣꯏꯅꯤ꯫ ꯑꯗꯣ ꯁꯥꯔ, ꯀꯔꯤꯒꯤꯅꯣ ꯑꯩꯈꯣꯏꯅ ꯃꯥꯒꯤ ꯊꯤꯑꯣꯔꯤꯁꯨ, ꯃꯥꯒꯤ ꯂꯩꯔꯤꯕ ꯃꯌꯥꯝꯗꯣ ꯀꯣ, ꯍꯥꯏꯗꯤ ꯑꯜꯒꯣꯔꯤꯊꯝ ꯀꯩꯀꯥꯁꯦ ꯑꯝꯇ ꯈꯪꯗꯕꯤꯗ ꯁꯤ ꯍꯥꯟꯅ ꯇꯧꯗꯣꯏꯁꯦ ꯀꯔꯤꯒꯤꯅꯣ ꯀꯣ? ꯑꯗꯣ ꯁꯤ ꯍꯥꯟꯅ ꯍꯣꯠꯂꯒ ꯁꯤꯒꯤ ꯑꯦꯛꯖꯥꯝꯄꯜꯁꯦ ꯍꯥꯟꯅ ꯑꯩꯈꯣꯏ ꯌꯦꯡꯊꯣꯛꯑꯒ, ꯑꯗꯨꯒꯤ ꯃꯇꯨꯡꯗ ꯑꯩ ꯉꯁꯥꯏꯒꯤ ꯑꯜꯒꯣꯔꯤꯊꯝ ꯀꯣ, ꯑꯗꯩꯗꯤ ꯃꯥꯒꯤ ꯂꯦꯃꯥꯗꯣ ꯑꯗꯨ ꯈꯪꯅꯅꯕ ꯑꯃꯨꯛ ꯍꯥꯏꯒꯦ꯫ ꯌꯥꯏꯀꯣ? ꯁꯦ, ꯑꯗꯨꯗꯤ ꯍꯧꯖꯤꯛ ꯑꯩꯈꯣꯏ ꯀꯩꯅꯣ ꯌꯦꯡꯉꯁꯤ꯫ ꯑꯦꯛꯖꯥꯝꯄꯜ ꯑꯃꯀꯣ꯫ ꯑꯩ ꯂꯥꯏꯔꯤꯛꯁꯦ ꯁ꯭ꯋꯥꯏ ꯊꯝꯃꯛꯀꯦ꯫ ꯌꯥꯏꯀꯣ? ꯑꯦꯛꯖꯥꯝꯄꯜ ꯌꯦꯡꯁꯤ꯫ Okay. Find the HCF of 682 and 297 by Euclid's algorithm ꯍꯥꯏꯕꯅꯤ꯫ ꯀꯣ, ꯍꯥꯏꯕꯗꯤ ꯁꯤ ꯑꯦꯛꯖꯥꯝꯄꯜ ꯅꯝꯕꯔ 2ꯗ ꯑꯩꯈꯣꯏꯒꯤ, ꯀꯣ, ꯇꯦꯛꯁꯕꯨꯛꯀꯤꯅꯤꯀꯣ, ꯇꯦꯛꯁꯕꯨꯛꯇ ꯑꯦꯛꯖꯥꯝꯄꯜ ꯅꯝꯕꯔ 2 ꯑꯩꯅ ꯏꯔꯤꯁꯦ ꯎꯕ꯭ꯔꯥ ꯎꯗꯕ꯭ꯔꯥ? ꯑꯝꯇ ꯍꯥꯏꯔꯛꯑꯣ ꯌꯦꯡꯒꯦ꯫ ꯑꯩꯅ ꯈꯟꯕꯗ ꯎꯕꯗꯤ ꯃꯥꯜꯂꯦ ꯀꯣ꯫ ꯑꯦꯛꯖꯥꯝꯄꯜ ꯅꯝꯕꯔ 2, ꯇꯦꯛꯁꯕꯨꯛꯁꯀꯤ ꯄꯦꯖ ꯅꯝꯕꯔ 4ꯅꯦ ꯀꯣ꯫ ꯁꯤꯗ ꯃꯥꯅ ꯅꯝꯕꯔ ꯑꯅꯤ ꯄꯤꯔꯤꯀꯣ꯫ ꯀꯔꯝ ꯀꯔꯝꯕ ꯅꯝꯕꯔꯅꯣ ꯍꯥꯏꯀꯥꯟꯗ 682ꯒ ꯑꯦꯟ 297ꯒ ꯍꯥꯏꯔꯤꯕ ꯅꯝꯕꯔ ꯑꯅꯤꯁꯦ, ꯁꯤꯒꯤ HCF ꯄꯨꯊꯣꯛꯎ ꯍꯥꯏꯕꯅꯤ꯫ HCFꯁꯦ ꯑꯩꯈꯣꯏꯅ ꯑꯉꯥꯡ ꯑꯣꯏꯔꯤꯉꯩꯗ ꯀ꯭ꯂꯥꯁ, ꯍꯥꯏꯗꯤ ꯂꯣꯋꯔ ꯂꯦꯚꯦꯜꯗ ꯄꯨꯊꯣꯛꯄꯗꯗꯤ ꯃꯥꯒꯤ ꯐꯦꯛꯇꯔ ꯃꯌꯥꯝ ꯄꯨꯊꯣꯛꯑꯀꯥꯟꯗ ꯃꯥꯟꯅꯕ ꯐꯦꯛꯇꯔꯁꯤꯡꯗꯨ ꯈꯜꯂꯒ ꯀꯣ, HCF ꯄꯨꯊꯣꯛꯑꯦ꯫ ꯆꯨꯝꯃꯤꯀꯣ? ꯑꯗꯨ ꯀ꯭ꯂꯥꯁ 10 ꯁ꯭ꯇꯦꯟꯗꯔꯗꯇ ꯂꯥꯛꯏꯁꯤꯗꯤ ꯕꯥꯏ ꯏꯀ꯭ꯂꯨꯠꯁ ꯑꯜꯒꯣꯔꯤꯊꯝ꯫ ꯏꯀ꯭ꯂꯨꯠꯁ ꯑꯜꯒꯣꯔꯤꯊꯝꯒꯤ ꯃꯇꯨꯡ ꯏꯟꯅ ꯍꯥꯏꯔꯤꯕꯁꯤꯒꯤ ꯀꯩꯅꯣꯁꯦ ꯑꯩꯈꯣꯏꯒꯤ HCF ꯄꯨꯊꯣꯛꯎ ꯍꯥꯏꯕꯅꯤ꯫ ꯌꯥꯏꯀꯣ? ꯁꯣꯂꯨꯁꯟ ꯁꯤꯗ ꯂꯩꯔꯅꯤ꯫ ꯑꯗꯣ ꯑꯅꯤꯁꯦ ꯀꯅꯥꯅ ꯆꯥꯎꯒꯦꯁꯦ ꯑꯩꯈꯣꯏ ꯌꯦꯡꯒꯅꯤ ꯑꯍꯥꯟꯕꯗ ꯀꯣ꯫ ꯐꯥꯔꯁ ꯅꯝꯕꯔꯁꯤꯅ ꯁꯦꯀꯦꯟ ꯅꯝꯕꯔꯁꯤꯗꯒꯤ ꯆꯥꯎꯔꯦ꯫ ꯑꯗꯨꯗꯤ ꯐꯥꯔꯁ ꯅꯝꯕꯔꯁꯤꯅ ꯆꯥꯎꯕꯅꯤꯅ ꯐꯥꯔꯁ ꯅꯝꯕꯔꯁꯤꯅ ꯑꯩꯈꯣꯏꯅ ꯗꯤꯕꯤꯗꯦꯟ ꯑꯣꯏꯅ ꯂꯧꯒꯅꯤ꯫ ꯌꯥꯏꯀꯣ? ꯐꯥꯔꯁ ꯅꯝꯕꯔꯁꯤꯅ ꯗꯤꯕꯤꯗꯦꯟ ꯑꯣꯏꯅ ꯂꯧꯔꯅꯤ, ꯑꯗꯨꯒ ꯁꯦꯀꯦꯟ ꯅꯝꯕꯔꯁꯤꯅ ꯗꯤꯚꯥꯏꯖꯔ ꯑꯣꯏꯅ ꯂꯧꯒꯅꯤ ꯀꯣ꯫ ꯐꯥꯔꯁ ꯅꯝꯕꯔꯁꯤꯅ ꯗꯤꯕꯤꯗꯦꯟ, ꯑꯗꯨꯒ ꯁꯦꯀꯦꯟ ꯅꯝꯕꯔꯁꯤꯅ ꯗꯤꯚꯥꯏꯖꯔ ꯀꯣ꯫ ꯖꯁ ꯁꯨꯝ ꯌꯦꯡꯉꯤꯁꯦ, ꯐꯖꯅ ꯌꯦꯡꯉ ꯃꯇꯨꯡꯗ ꯑꯜꯒꯣꯔꯤꯊꯝ ꯗꯤꯕꯤꯖꯟ ꯍꯥꯏꯁꯤꯅ ꯀꯔꯤꯅꯣ, ꯑꯗꯨꯒ ꯏꯀ꯭ꯂꯨꯠꯁ ꯂꯦꯃꯥꯒꯤ ꯊꯤꯑꯣꯔꯦꯝ ꯀꯩꯀꯥꯁꯦ, ꯁꯤꯒꯤ ꯑꯦꯛꯖꯥꯝꯄꯜꯁꯦ ꯑꯩꯈꯣꯏ ꯐꯖꯅ ꯌꯦꯡꯃꯤꯟꯅꯔꯀꯥꯟꯗ ꯃꯈꯥ ꯇꯥꯅ ꯈꯪꯒꯅꯤ ꯀꯣ꯫ ꯃꯌꯦꯛ ꯑꯃꯠꯇ ꯎꯗ꯭ꯔꯦꯕ꯫ ꯏꯟꯇꯔꯅꯦꯠꯀꯤ ꯁ꯭ꯄꯤꯗ ꯀꯃꯥꯏꯅ ꯇꯧꯒꯦ? ꯑꯝꯇ ꯆꯦꯛ ꯇꯧ꯫ ꯐꯝꯖꯤꯜꯂꯣ ꯑꯗꯨꯝ꯫ ꯑꯗꯨꯗꯤ ꯁꯤ ꯑꯩꯈꯣꯏꯅ ꯄꯤꯔꯤꯕ ꯅꯝꯕꯔ ꯑꯅꯤꯁꯤꯗꯒꯤ ꯑꯆꯧꯕ ꯅꯝꯕꯔꯗꯣ, ꯃꯤꯗꯤ ꯌꯥꯝ ꯖꯣꯏꯟ ꯇꯧꯔꯛꯑꯦ꯫ ꯑꯣꯀꯦ꯫ ꯑꯇꯣꯞꯄ ꯃꯤ ꯈꯔꯁꯨ ꯖꯣꯏꯟ ꯇꯧꯔꯛꯏꯀꯣ꯫ ꯄꯨꯂꯞꯇ ꯃꯤ ꯃꯔꯤꯗꯤ ꯁꯨꯔꯦ꯫ ꯑꯗꯣ ꯖꯣꯏꯟ ꯇꯧꯔꯤꯕ ꯃꯌꯥꯝꯁꯦ, ꯁꯤꯗ ꯑꯩꯅ ꯔꯤꯀ꯭ꯋꯦꯁ ꯇꯧꯔꯤꯁꯦ, ꯅꯈꯣꯏꯅ ꯀ꯭ꯋꯦꯁꯟ ꯍꯪꯅꯤꯡꯕ ꯅꯠꯇ꯭ꯔꯒ ꯅꯨꯡꯉꯥꯏꯕ ꯑꯣꯔ ꯅꯨꯡꯉꯥꯏꯇꯕꯁꯤꯡꯗꯣ ꯀꯃꯦꯟ ꯁꯦꯛꯁꯟꯗ ꯄꯤꯔꯝꯃꯣ꯫ ꯑꯗꯨꯒ ꯍꯌꯦꯡꯗꯒꯤꯗꯤ ꯚꯤꯗꯤꯑꯣꯁꯦ ꯈꯔ ꯍꯦꯟꯅ ꯀꯩꯅꯣ ꯑꯣꯏꯅꯅꯕ, ꯍꯥꯏꯗꯤ ꯀ꯭ꯋꯥꯂꯤꯇꯤ ꯀꯣ, ꯏꯝꯄ꯭ꯔꯨꯞ ꯑꯣꯏꯅꯅꯕ ꯑꯩ ꯑꯗꯨꯝ ꯁꯤꯜꯂꯛꯀꯦ꯫ ꯌꯥꯏꯀꯣ? ꯑꯗꯨꯗꯤ ꯄꯤꯔꯝꯃꯤꯕ ꯅꯝꯕꯔ ꯑꯅꯤꯁꯦ, ꯁꯤꯗꯒꯤ ꯑꯆꯧꯕꯗꯨꯅ ꯗꯤꯕꯤꯗꯦꯟ ꯑꯣꯏꯅ ꯂꯧꯔꯦ, ꯑꯗꯨꯒ ꯃꯆꯥꯁꯤꯅ ꯀꯣ, ꯗꯤꯚꯥꯏꯖꯔ ꯑꯣꯏꯅ ꯂꯧꯔꯦꯕ꯫ ꯑꯗꯨ ꯍꯧꯖꯤꯛꯁꯤꯅ ꯗꯤꯚꯥꯏꯖꯔꯁꯤꯅ ꯗꯤꯕꯤꯗꯦꯟꯁꯤꯗ ꯗꯤꯚꯥꯏꯠ ꯇꯧꯔꯒꯗꯤ ꯀꯌꯥꯅ ꯆꯠꯄ ꯌꯥꯕ ꯌꯦꯡꯁꯤ꯫ ꯑꯥꯏ ꯍꯣꯞ ꯑꯩꯅ ꯈꯟꯕꯅ ꯌꯥꯕ ꯃꯥꯜꯂꯤꯀꯣ꯫ 2 7 ꯖ 14, 1 ꯀꯦꯔꯤ, 2 9 ꯖ 18, 19 ꯀꯣ, 1 ꯀꯦꯔꯤ, 2 2 ꯖ 4, 5꯫ ꯌꯥꯕ꯭ꯔꯥ? ꯌꯥꯏꯀꯣ? ꯑꯗꯨꯗꯤ ꯈꯥꯏꯗꯣꯛꯁꯤ꯫ 12ꯇꯒꯤ 4 ꯈꯥꯏꯗꯣꯛꯑꯗꯤ 8 ꯇꯥꯔꯅꯤ꯫ 1 ꯀꯦꯔꯤ ꯇꯧꯔꯦ, 9ꯗ ꯍꯥꯞꯆꯤꯜꯂꯅꯤ, 10 ꯂꯩꯔꯦ꯫ 10ꯗꯒꯤ 10 ꯂꯧꯊꯣꯛꯑꯗꯤ 8 ꯇꯥꯔꯅꯤ꯫ 1 ꯀꯦꯔꯤ ꯇꯧꯔꯦ, 5ꯇ ꯍꯥꯞꯆꯤꯜꯂꯒꯗꯤ 6 ꯇꯥꯔꯅꯤ ꯅꯠꯇ꯭ꯔꯥ? ꯀꯣ꯫ ꯑꯗꯨꯗꯤ ꯍꯥꯏꯔꯤꯕꯁꯤꯒꯤ ꯑꯩꯈꯣꯏꯒꯤ ꯑꯜꯒꯣꯔꯤꯊꯝꯒꯤ ꯃꯇꯨꯡ ꯏꯟꯅ ꯑꯩꯈꯣꯏꯅ ꯃꯥꯒꯤ HCFꯁꯦ ꯄꯨꯊꯣꯛꯅꯕ ꯍꯣꯠꯅꯕꯗꯀꯣ, ꯁꯦ, we have 6, 8, 2, ꯁꯤ ꯗꯤꯕꯤꯗꯦꯟꯅꯤ, equal to divisor 2, 9, 7, divisor ꯀꯣ, into quotient 2 plus remainder 88꯫ ꯁꯨꯃꯥꯏꯅ ꯏꯊꯣꯛꯑꯦ꯫ ꯁꯤꯒꯤ ꯃꯊꯪꯗ ꯉꯁꯥꯏꯒꯤ ꯔꯤꯃꯦꯟꯗꯔ ꯑꯣꯏꯔꯤꯕ 88ꯁꯦ ꯁꯤꯅ ꯗꯤꯚꯥꯏꯖꯔ ꯑꯣꯏꯒꯗꯧꯕ, ꯑꯗꯨꯒ ꯍꯥꯟꯅꯒꯤ ꯗꯤꯚꯥꯏꯖꯔ 297ꯁꯦ, 297ꯁꯤꯅ ꯗꯤꯕꯤꯗꯦꯟ ꯑꯃ ꯑꯣꯏꯒꯗꯧꯕ꯫ ꯌꯥꯅꯤꯀꯣ? ꯁꯤꯗ ꯑꯩꯈꯣꯏ ꯀꯌꯥꯅ ꯆꯠꯄ ꯌꯥꯕ ꯌꯦꯡꯉꯁꯤ ꯀꯣ꯫ 3ꯒꯨꯝꯕ ꯌꯦꯡꯁꯤ꯫ 3 8 ꯖ 24, ꯀꯦꯔꯤ 2 ꯇꯧꯔꯦ, 3 8 ꯖ 24, ꯑꯣꯀꯦ꯫ 3ꯅ ꯆꯠꯂꯦ, 3 8 ꯖ 24, ꯀꯣ, ꯇꯨ ꯀꯦꯔꯤ, 3 ꯍꯥꯏꯁꯦ 24, 20ꯒ 6 ꯍꯥꯏꯔꯦꯀꯣ, 26꯫ ꯑꯗꯨꯗꯤ ꯈꯥꯏꯗꯣꯛꯅꯗꯤ ꯀꯌꯥ ꯂꯥꯛꯑꯅꯤ? 7ꯗꯒꯤ 4 ꯈꯥꯏꯗꯣꯛꯑꯗꯤ 3 ꯀꯣ, ꯑꯗꯨꯒ 9ꯗꯒꯤ 6 ꯈꯥꯏꯗꯣꯛꯑꯗꯤ 3, 33 ꯑꯃꯨꯛ ꯂꯦꯝꯃꯦꯀꯣ꯫ ꯍꯧꯖꯤꯛ ꯁꯤꯗ ꯑꯃꯨꯛ ꯑꯩꯈꯣꯏꯅ ꯏꯗꯣꯏꯁꯦ ꯗꯤꯕꯤꯗꯦꯟ ꯀꯅꯥ ꯑꯣꯏꯔꯅꯤ? ꯉꯁꯥꯏꯒꯤ ꯗꯤꯚꯥꯏꯖꯔꯗꯣ ꯗꯤꯕꯤꯗꯦꯟ ꯑꯣꯏꯈꯔꯦ, ꯆꯨꯝꯃꯤꯀꯣ? ꯏꯀ꯭ꯋꯦꯜ ꯇꯨ, ꯑꯗꯨꯒ ꯔꯤꯃꯦꯟꯗꯔꯗꯨꯅ ꯗꯤꯚꯥꯏꯖꯔ ꯑꯣꯏꯔꯦ, ꯏꯟꯇꯨ ꯀꯣ, ꯀꯣꯁꯦꯟ꯫ ꯀꯣꯁꯦꯟꯗꯤ ꯀꯌꯥ ꯐꯪꯉꯕ ꯑꯩꯈꯣꯏ? 3 ꯐꯪꯉꯦ, ꯄ꯭ꯂꯁ ꯔꯤꯃꯦꯟꯗꯔꯗꯤ 3, 3꯫ ꯁꯨꯃꯥꯏꯅ ꯇꯧꯔꯒ ꯑꯩꯈꯣꯏꯅ ꯄꯨꯊꯣꯛꯀꯗꯧꯔꯤꯁꯦ ꯔꯤꯃꯦꯟꯗꯔ 0 ꯇꯥꯗ꯭ꯔꯤ ꯐꯥꯎꯕ ꯄꯨꯊꯣꯛꯀꯗꯧꯕ꯫ ꯌꯥꯅꯤꯀꯣ? ꯑꯗꯨꯗꯤ ꯍꯧꯖꯤꯛ ꯔꯤꯃꯦꯟꯗꯔ 0 ꯑꯣꯏꯗ꯭ꯔꯤꯕꯅꯤꯅ 33ꯁꯤꯅ ꯀꯔꯤ ꯑꯣꯏꯔꯅꯤ? 33ꯁꯤꯅ ꯗꯤꯚꯥꯏꯖꯔ ꯑꯣꯏꯔꯅꯤ꯫ ꯑꯗꯨꯒ ꯉꯁꯥꯏꯒꯤ ꯁꯤꯒꯤ ꯀꯩꯅꯣꯁꯦ, ꯑꯩꯈꯣꯏꯒꯤ ꯗꯤꯚꯥꯏꯖꯔ ꯑꯣꯏꯈꯤꯕ 88ꯁꯦ, ꯁꯤꯅ ꯑꯃꯨꯛ ꯗꯤꯕꯤꯗꯦꯟ ꯑꯃꯨꯛ ꯑꯣꯏꯔꯅꯤ꯫ ꯀꯌꯥꯅ ꯆꯠꯄ ꯌꯥꯕ ꯌꯦꯡꯉꯣ꯫ 2ꯅ ꯆꯠꯂꯀꯥꯟꯗ 66 ꯇꯥꯔꯦ꯫ 3ꯅ ꯆꯠꯂꯗꯤ 99 ꯍꯦꯟꯗꯣꯛꯈ꯭ꯔꯦ ꯅꯠꯇ꯭ꯔꯥ? 2ꯅ ꯆꯠꯂꯁꯤ꯫ 2ꯅ ꯆꯠꯂꯀꯥꯟꯗ 2 3 ꯖ 6, 2 3 ꯖ 6 ꯂꯦꯝꯃꯦ꯫ ꯀꯌꯥ ꯂꯦꯝꯕ? 20ꯒ 2 ꯂꯦꯝꯃꯦ ꯀꯣ꯫ ꯑꯣꯀꯦ꯫ ꯁꯤꯗ ꯑꯃꯨꯛ ꯅꯦꯛꯁ ꯑꯩꯈꯣꯏꯅ ꯏꯗꯣꯏꯁꯦ ꯉꯁꯥꯏꯒꯤ ꯁꯤꯒꯤ ꯗꯤꯚꯥꯏꯖꯔ ꯑꯣꯏꯔꯝꯕꯁꯤꯅ ꯗꯤꯕꯤꯗꯦꯟꯗ ꯂꯥꯛꯑꯦ, ꯔꯤꯃꯦꯟꯗꯔꯗꯨꯅ ꯗꯤꯚꯥꯏꯖꯔ ꯂꯥꯛꯑꯦ, ꯏꯟꯇꯨ ꯍꯧꯖꯤꯛꯀꯤ ꯔꯤꯃꯦꯟꯗꯔ ꯀꯌꯥꯅꯣ? ꯁꯣꯔꯤ, ꯀꯣꯁꯦꯟ ꯀꯌꯥꯅꯣ? 2 ꯄ꯭ꯂꯁ ꯔꯤꯃꯦꯟꯗꯔꯅ 22꯫ ꯔꯤꯃꯦꯟꯗꯔꯁꯦ ꯑꯩꯈꯣꯏ 22 ꯐꯪꯉꯤ ꯀꯣ꯫ 0 ꯑꯣꯏꯗꯣꯔꯤꯕꯅꯤꯅ ꯑꯃꯨꯛꯀ ꯆꯠꯂꯁꯤ꯫ 30ꯒ 3, 33ꯁꯤꯗ, 33ꯁꯤꯗ ꯑꯃꯨꯛ 22ꯅ ꯗꯤꯚꯥꯏꯠ ꯇꯧꯔꯒꯗꯤ 1 ꯐꯪꯉꯅꯤ ꯀꯣ꯫ 1 22 ꯖ 22 ꯀꯣ꯫ ꯑꯗꯨꯗꯤ ꯀꯣ, ꯀꯌꯥ ꯂꯩꯔꯦ? 11 ꯂꯦꯝꯃꯦ꯫ ꯑꯒꯦꯟ, 33ꯅ ꯗꯤꯕꯤꯗꯦꯟ, ꯑꯗꯨꯒ 22ꯅ ꯗꯤꯚꯥꯏꯖꯔ, 1ꯅ ꯀꯣꯁꯦꯟ, ꯄ꯭ꯂꯁ 11꯫ ꯅꯦꯛꯁꯇ 22꯫ 22ꯁꯤꯅ ꯑꯃꯨꯛ ꯗꯤꯕꯤꯗꯦꯟ꯫ ꯑꯗꯨꯗꯤ 2ꯅ ꯆꯠꯂꯀꯥꯟꯗ 11 2 ꯖꯥ 22, 0 ꯔꯤꯃꯦꯟꯗꯔ ꯐꯪꯉꯦ꯫ ꯆꯨꯝꯕ꯭ꯔꯥ? 22ꯁꯤꯗ equal to 11 into 2 plus 0 ꯁꯨꯃꯥꯏꯅ ꯐꯪꯉꯦ꯫ ꯉꯁꯥꯏꯒꯤ ꯄꯤꯔꯝꯃꯤꯕ ꯅꯝꯕꯔ ꯑꯅꯤ, 628ꯁꯤꯒ 297ꯁꯤꯒ ꯑꯅꯤꯁꯤꯒꯤ HCF ꯄꯨꯊꯣꯛ꯫ Therefore, HCF, HCF ꯍꯥꯏꯕꯗꯤ ꯍꯥꯏꯌꯦꯁ ꯀꯃꯟ ꯐꯦꯛꯇꯔ ꯍꯥꯏꯕꯅꯤ ꯅꯠꯇ꯭ꯔꯥ? HCF ꯄꯨꯊꯣꯛ ꯍꯥꯏꯕꯗꯣ ꯍꯧꯖꯤꯛ HCFꯁꯤ ꯀꯌꯥ ꯐꯪꯉꯒꯦ ꯍꯥꯏ ꯀꯥꯟꯗ, ꯁꯤꯗ ꯂꯥꯁꯇ ꯑꯩꯈꯣꯏꯅ ꯐꯪꯉꯤꯕ ꯗꯤꯚꯥꯏꯖꯔꯁꯦ, ꯁꯤꯅ ꯃꯥꯒꯤ HCF ꯑꯣꯏꯔꯅꯦꯕ꯫ HCFꯁꯦ ꯏꯀ꯭ꯋꯦꯜ ꯇꯨ 11 ꯀꯣ꯫ ꯌꯥꯅꯤꯀꯣ? ꯁꯨꯃꯥꯏꯅ ꯑꯩꯈꯣꯏꯅ ꯏꯀ꯭ꯂꯨꯠꯁ ꯀꯣ, ꯀꯩꯅꯣꯒꯤ ꯗꯤꯚꯤꯖꯟ ꯑꯜꯒꯣꯔꯤꯊꯝꯒꯤ ꯃꯇꯨꯡ ꯏꯟꯅ HCF ꯁꯨꯃꯥꯏꯅ ꯄꯨꯊꯣꯛꯑꯦ꯫ ꯑꯗꯨꯗꯤ ꯁꯥꯔ, ꯉꯁꯥꯏꯒꯤ ꯃꯥꯒꯤ ꯗꯤꯚꯤꯖꯟ ꯑꯜꯒꯣꯔꯤꯊꯝꯗꯣ ꯀꯔꯤꯅꯣꯗꯣ ꯇꯥꯛꯄꯤꯔꯣ꯫ ꯍꯧꯖꯤꯛꯁꯦ ꯆꯥꯎꯔꯥꯛꯄ ꯑꯃ ꯈꯪꯉꯕꯅꯤꯅ ꯗꯤꯚꯤꯖꯟ ꯑꯜꯒꯣꯔꯤꯊꯝꯗꯣ ꯑꯩꯈꯣꯏ ꯌꯦꯡꯉꯁꯤ ꯀꯣ꯫ Division algorithm. Algorithm ꯍꯥꯏꯗꯤ ꯀꯔꯤꯅꯣ? ꯑꯜꯒꯣꯔꯤꯊꯝ ꯍꯥꯏꯗꯤ ꯑꯩꯈꯣꯏꯅ ꯀꯔꯤꯒꯨꯝꯕ ꯄ꯭ꯔꯣꯒ꯭ꯔꯥꯝ ꯑꯃ ꯇꯧꯕꯒꯤ ꯀꯣ, ꯄ꯭ꯔꯣꯒ꯭ꯔꯥꯝ ꯑꯃ ꯁꯤꯟꯅꯕ ꯍꯣꯠꯅꯔꯀꯥꯟꯗ ꯃꯥꯒꯤ ꯁ꯭ꯇꯦꯞ ꯕꯥꯏ ꯁ꯭ꯇꯦꯞ ꯇꯧꯒꯗꯧꯕ ꯊꯕꯛꯁꯤꯡꯗꯨꯅꯦꯕ꯫ ꯌꯥꯅꯤꯀꯣ? ꯁꯦ, ꯁ꯭ꯀꯨꯜꯒꯤ ꯐꯪꯁꯟ ꯇꯧꯔꯦ ꯈꯜꯂꯁꯤ꯫ ꯑꯩꯈꯣꯏ ꯐꯪꯁꯟ ꯇꯧꯗ꯭ꯔꯤꯉꯩꯗ ꯀꯔꯤ ꯀꯔꯤ ꯂꯣꯏꯅꯃꯛ ꯍꯥꯟꯅ ꯀꯅꯥꯅ ꯀꯔꯤ ꯄꯥꯏꯕ ꯀꯣ, ꯃꯌꯥꯝ ꯑꯃ ꯑꯦꯔꯦꯟꯖꯃꯦꯟ ꯇꯧꯏ꯫ ꯁ꯭ꯇꯦꯖꯅ ꯀꯅꯥ ꯁꯦꯝꯒꯗꯧꯕ, ꯃꯥꯏꯛꯅ ꯀꯅꯥꯅ ꯋꯥꯏꯔꯨꯒꯗꯧꯕ, ꯃꯌꯥꯝ ꯑꯃ ꯅꯠꯇ꯭ꯔꯥ? ꯑꯗꯨꯒꯤ ꯁ꯭ꯇꯦꯞ ꯃꯌꯥꯝꯗꯣ, ꯑꯗꯨꯅꯤ ꯑꯜꯒꯣꯔꯤꯊꯝ ꯍꯥꯏꯁꯦ꯫ ꯑꯗꯣ ꯉꯁꯥꯏ ꯑꯩꯈꯣꯏꯒꯤ HCF, number ꯑꯅꯤꯒꯤ HCF ꯄꯨꯊꯣꯛꯄꯗꯣ ꯑꯉꯥꯡ ꯑꯣꯏꯔꯤꯉꯩꯗ ꯑꯩꯈꯣꯏꯅ ꯂꯣꯋꯔ ꯂꯦꯚꯦꯜꯗ ꯄꯨꯊꯣꯛꯄꯗꯨꯗꯤ ꯃꯥꯒꯤ ꯀꯣ, ꯀꯃꯟ ꯍꯥꯏꯗꯤ ꯐꯦꯛꯇꯔꯁꯤꯡꯗꯣ ꯄꯨꯊꯣꯛꯑ ꯃꯇꯨꯡꯗ ꯍꯥꯏꯌꯦꯁ ꯀꯃꯟꯗꯣ ꯑꯩꯈꯣꯏꯅ HCFꯅ ꯑꯩꯅ ꯄꯨꯊꯣꯛꯄꯅꯤ ꯀꯣ, ꯍꯥꯏꯌꯦꯁ ꯀꯃꯟ ꯐꯦꯛꯇꯔꯗꯣ꯫ ꯑꯗꯨ ꯁꯤꯗꯅ ꯃꯥꯒꯤ ꯑꯜꯒꯣꯔꯤꯊꯝꯁꯤ ꯃꯇꯨꯡ ꯏꯟꯅ꯫ ꯑꯗꯨꯗꯤ ꯍꯥꯏꯔꯤꯕ ꯑꯜꯒꯣꯔꯤꯊꯝꯗꯣ ꯀꯔꯤꯅꯣ ꯍꯥꯏꯗꯣ ꯑꯩꯈꯣꯏ ꯌꯦꯡꯉꯁꯤꯀꯣ꯫ ꯑꯣꯀꯦ, ꯄꯦꯖ ꯅꯝꯕꯔ, ꯇꯦꯛꯁꯕꯨꯛꯀꯤ ꯄꯦꯖ ꯅꯝꯕꯔ 3ꯗ ꯌꯥꯎꯕꯅꯤ꯫ Find the quotient and the remainder of division of the greater number by smaller. Okay. ꯏꯍꯥꯟ ꯍꯥꯟꯕꯗ ꯍꯥꯏꯔꯤꯕ ꯑꯜꯒꯣꯔꯤꯊꯝꯁꯤꯅ ꯇꯧꯗꯣꯏꯁꯦ, ꯅꯉꯣꯟꯗ ꯅꯝꯕꯔ ꯑꯅꯤ ꯂꯩꯔꯦ ꯀꯣ, ꯀꯣꯏꯁꯟꯅ ꯄꯤꯔꯛꯑꯦ ꯅꯝꯕꯔ ꯑꯅꯤ꯫ ꯉꯁꯥꯏ ꯑꯩꯈꯣꯏ ꯑꯦꯛꯖꯥꯝꯄꯜꯗ ꯌꯦꯡꯈꯤꯕ ꯑꯗꯨꯃꯥꯏꯅ ꯄꯤꯔꯛꯏꯕ ꯑꯅꯤꯗꯣ, ꯑꯗꯨꯗ ꯀꯣ, ꯑꯅꯤꯗꯨ ꯑꯆꯧꯕꯅ ꯗꯤꯕꯤꯗꯦꯟ ꯑꯣꯏꯔꯒ ꯃꯆꯥꯗꯨꯅ ꯗꯤꯚꯥꯏꯖꯔ ꯑꯣꯏꯔꯀꯥꯟꯗ, ꯑꯗꯨꯒ ꯀꯣꯁꯦꯟꯒ ꯔꯤꯃꯦꯟꯗꯔꯒ ꯑꯩꯈꯣꯏ ꯄꯨꯊꯣꯛꯑꯦꯕ ꯐꯥꯔꯁ ꯋꯥꯟꯗ꯫ ꯌꯥꯏꯀꯣ? ꯒ꯭ꯔꯦꯇꯔ ꯅꯝꯕꯔꯗꯨꯅ, ꯍꯥꯏꯗꯤ ꯁ꯭ꯃꯣꯂꯔ ꯅꯝꯕꯔꯗꯨꯅ ꯒ꯭ꯔꯦꯇꯔ ꯅꯝꯕꯔꯗꯨꯗ ꯗꯤꯕꯤꯖꯟ ꯇꯧꯔꯒ ꯀꯣ, ꯀꯣꯁꯦꯟꯒ ꯔꯤꯃꯦꯟꯗꯔꯒ ꯄꯨꯊꯣꯛꯑꯦ꯫ ꯑꯗꯨꯒꯤ ꯃꯇꯨꯡꯗ ꯑꯅꯤꯁꯨꯕ ꯁ꯭ꯇꯦꯞꯇ ꯌꯦꯡꯉꯤꯁꯦ, ꯔꯤꯃꯦꯟꯗꯔꯗꯣ ꯏꯁ ꯖꯤꯔꯣ, ꯔꯤꯃꯦꯟꯗꯔ ꯖꯤꯔꯣ ꯑꯣꯏꯕ꯭ꯔꯥ ꯌꯦꯡꯉꯤꯕ꯫ ꯀꯩꯒꯨꯝꯕ ꯔꯤꯃꯦꯟꯗꯔ ꯖꯤꯔꯣ ꯑꯣꯏꯔꯒꯗꯤ, ꯔꯤꯃꯦꯟꯗꯔ ꯖꯤꯔꯣ ꯑꯣꯏꯕ ꯃꯇꯝꯗ ꯂꯩꯔꯤꯕ ꯗꯤꯚꯥꯏꯖꯔꯗꯣ ꯑꯗꯨꯅ ꯃꯥꯒꯤ HCF ꯑꯣꯏꯗꯣꯏꯅꯦꯕ꯫ ꯌꯥꯅꯤꯀꯣ? ꯀꯩꯒꯨꯝꯕ ꯔꯤꯃꯦꯟꯗꯔꯗꯨ ꯖꯤꯔꯣ ꯑꯣꯏꯗ꯭ꯔꯒꯗꯤ, ꯑꯒꯦꯟ ꯑꯃꯨꯛꯀ ꯍꯜꯂꯒ ꯀꯗꯥꯏꯗ ꯆꯠꯀꯅꯤ? ꯑꯦꯜꯁ ꯑꯣꯏꯔꯝꯗ꯭ꯔꯒꯗꯤ, ꯇꯦꯀꯤꯡ ꯗ ꯄ꯭ꯔꯤꯚꯤꯌꯁ ꯔꯤꯃꯦꯟꯗꯔ, ꯍꯥꯟꯅꯒꯤ ꯃꯃꯥꯡꯒꯤ ꯔꯤꯃꯦꯟꯗꯔꯗꯣ ꯑꯗꯨꯅ ꯅ꯭ꯌꯨ ꯗꯤꯚꯥꯏꯖꯔ ꯑꯣꯏꯒꯅꯤ, ꯑꯦꯟ the previous ꯗꯤꯚꯥꯏꯖꯔꯗꯨꯅ ꯀꯣ ꯑꯦꯁ ꯗ ꯅ꯭ꯌꯨ ꯗꯤꯕꯤꯗꯦꯟ ꯑꯣꯏꯒꯅꯦꯕ꯫ ꯌꯥꯏꯀꯣ? ꯑꯗꯨ ꯑꯣꯏꯇꯥꯔꯗꯤ find the quotient and the remainder꯫ ꯑꯗꯨꯗꯤ ꯀꯣꯁꯦꯟ ꯑꯦꯟ the ꯔꯤꯃꯦꯟꯗꯔꯗꯣ ꯑꯗꯨ ꯄꯨꯊꯣꯛꯀꯅꯦꯕ ꯁꯤꯗ꯫ ꯌꯥꯔꯦꯀꯣ? ꯑꯃꯨꯛꯀ ꯍꯟꯒꯦ꯫ ꯄꯤꯔꯝꯃꯤꯕ ꯅꯝꯕꯔ ꯑꯅꯤꯗꯣ ꯑꯩꯈꯣꯏ ꯂꯧꯒꯅꯤ꯫ ꯅꯝꯕꯔ ꯑꯅꯤꯗꯨꯗ ꯑꯄꯤꯛꯄ ꯅꯝꯕꯔꯗꯨꯅ ꯑꯆꯧꯕꯗꯨꯗ ꯗꯤꯚꯥꯏꯠ ꯇꯧꯒꯅꯤ ꯀꯣ꯫ ꯐꯥꯔꯁ ꯁ꯭ꯇꯦꯞꯇ ꯅꯪꯒꯤ HCF ꯄꯨꯊꯣꯛꯀꯗꯧꯔꯤꯕ ꯅꯝꯕꯔ ꯑꯅꯤꯗꯣ ꯑꯩꯈꯣꯏꯅ ꯑꯆꯧꯕꯗꯨꯅ ꯗꯤꯕꯤꯗꯦꯟ ꯑꯣꯏꯒꯅꯤ, ꯃꯆꯥꯗꯨꯅ ꯗꯤꯚꯥꯏꯖꯔ ꯑꯣꯏꯒꯅꯤ, ꯑꯗꯨꯒ ꯗꯤꯚꯥꯏꯠ ꯇꯧꯔꯒ ꯃꯥꯒꯤ ꯔꯤꯃꯦꯟꯗꯔꯒ ꯀꯣꯁꯦꯟꯒ ꯄꯨꯊꯣꯛꯀꯅꯦꯕ ꯐꯥꯔꯁ ꯁ꯭ꯇꯦꯞꯇ꯫ ꯁꯦꯀꯦꯟ ꯁ꯭ꯇꯦꯞꯇ ꯃꯥꯒꯤ ꯔꯤꯃꯦꯟꯗꯔꯗꯣ ꯖꯤꯔꯣ ꯑꯣꯏꯕ꯭ꯔꯥ ꯍꯥꯏꯅ ꯑꯩꯈꯣꯏ ꯆꯦꯛ ꯇꯧꯒꯅꯤ꯫ ꯑꯣꯏꯔꯝꯃꯒꯗꯤ ꯗꯤꯚꯥꯏꯖꯔꯗꯣ HCF ꯑꯣꯏꯈ꯭ꯔꯅꯤ, ꯑꯗꯨꯒ ꯂꯣꯏꯁꯤꯜꯂꯦ꯫ ꯀꯔꯤꯒꯨꯝꯕ ꯑꯣꯏꯔꯝꯗ꯭ꯔꯒꯗꯤ ꯀꯣ, ꯁ꯭ꯇꯦꯞ 3ꯗ ꯆꯠꯂꯅꯤ꯫ ꯁ꯭ꯇꯦꯞ 3ꯗ ꯆꯠꯂꯀꯥꯟꯗ ꯑꯩꯈꯣꯏ ꯆꯦꯛ ꯇꯧꯗꯣꯏꯁꯦ, ꯄ꯭ꯔꯤꯚꯤꯌꯁ ꯔꯤꯃꯦꯟꯗꯔꯗꯣ ꯑꯗꯨꯅ ꯗꯤꯚꯥꯏꯖꯔ ꯑꯣꯏꯔꯒ, ꯍꯥꯏꯗꯤ ꯍꯥꯟꯅꯒꯤ ꯔꯤꯃꯦꯟꯗꯔꯗꯨꯅ ꯗꯤꯚꯥꯏꯖꯔ ꯑꯣꯏꯔꯒ, ꯍꯥꯟꯅꯒꯤ ꯗꯤꯚꯥꯏꯖꯔꯗꯨꯅ ꯗꯤꯕꯤꯗꯦꯟ ꯑꯣꯏꯔꯀꯥꯟꯗ ꯑꯃꯨꯛꯀ ꯑꯃꯨꯛ ꯍꯜꯂꯒ ꯑꯩꯈꯣꯏ ꯀꯣꯁꯦꯟꯒ ꯔꯤꯃꯦꯟꯗꯔꯒ ꯑꯃꯨꯛ ꯄꯨꯊꯣꯛꯀꯅꯦꯕ꯫ ꯀꯣꯁꯦꯟꯒ ꯔꯤꯃꯦꯟꯗꯔꯁꯤꯒ ꯑꯃꯨꯛ ꯄꯨꯊꯣꯛꯄ ꯃꯇꯝꯗ ꯉꯁꯥꯏꯒꯤ ꯁ꯭ꯇꯦꯞ 2ꯒꯤ ꯔꯤꯃꯦꯟꯗꯔ ꯖꯤꯔꯣ ꯑꯣꯏꯕ꯭ꯔꯥ ꯍꯥꯏꯅ ꯆꯦꯛ ꯇꯧꯒꯅꯤ꯫ ꯀꯩꯒꯨꯝꯕ ꯔꯤꯃꯦꯟꯗꯔ ꯖꯤꯔꯣ ꯑꯣꯏꯔꯝꯃꯒꯗꯤ HCF ꯐꯪꯉꯅꯤ, ꯑꯣꯏꯔꯝꯗ꯭ꯔꯒꯗꯤ ꯑꯃꯨꯛꯀ ꯑꯃꯨꯛ ꯁꯦꯝ ꯄ꯭ꯔꯣꯁꯦꯁꯁꯦ ꯑꯃꯨꯛ ꯍꯟꯒꯅꯦꯕ꯫ ꯀꯗꯥꯏꯐꯥꯎ ꯆꯠꯀꯅꯤ ꯍꯥꯏ ꯀꯥꯟꯗ, ꯗ ꯂꯥꯁ ꯗꯤꯚꯥꯏꯖꯔꯁꯦ ꯏꯁ ꯗ ꯔꯤꯀ꯭ꯋꯥꯌꯔ HCF꯫ ꯍꯥꯏꯗꯤ ꯑꯩꯈꯣꯏꯅ ꯏꯔꯣꯏ ꯂꯣꯏꯕ ꯗꯤꯚꯥꯏꯖꯔꯗꯣ ꯑꯩꯈꯣꯏꯅ ꯗꯔꯀꯥꯔ ꯑꯣꯏꯔꯤꯕ ꯑꯦꯛꯁꯦꯞꯅꯤ ꯍꯥꯏꯅ ꯐꯪꯗ꯭ꯔꯤ ꯐꯥꯎꯕ꯫ ꯀꯔꯝꯕ ꯃꯇꯝꯗ ꯐꯪꯗꯣꯏꯅꯣ? ꯀꯣ, ꯑꯩꯈꯣꯏꯒꯤ ꯔꯤꯃꯦꯟꯗꯔꯗꯨ 0 ꯇꯥꯔꯀꯥꯟꯗ꯫ ꯌꯥꯏꯀꯣ? ꯍꯥꯏꯕꯗꯤ ꯉꯁꯥꯏ ꯑꯩꯈꯣꯏꯅ ꯁꯤꯗ ꯍꯣꯠꯈꯤꯕ ꯑꯦꯛꯖꯥꯝꯄꯜꯗꯨꯗ ꯑꯃꯨꯛ ꯌꯦꯡꯁꯦꯕ ꯀꯣ꯫ ꯅꯝꯕꯔ ꯑꯅꯤ ꯄꯤꯔꯦ꯫ ꯁꯤꯒꯤ ꯅꯝꯕꯔ ꯑꯅꯤꯁꯦ ꯑꯩꯈꯣꯏꯅ ꯑꯆꯧꯕꯁꯤꯅ ꯗꯤꯕꯤꯗꯦꯟ ꯑꯣꯏꯅ ꯂꯧꯔꯦ, ꯃꯆꯥꯁꯤꯅ ꯗꯤꯚꯥꯏꯖꯔ ꯑꯣꯏꯅ ꯂꯧꯔꯦ ꯀꯣ꯫ ꯗꯤꯚꯥꯏꯖꯔꯁꯤꯅ ꯗꯤꯕꯤꯗꯦꯟꯁꯤꯗ ꯗꯤꯚꯥꯏꯠ ꯇꯧꯊꯣꯛꯑꯦ, ꯇꯧꯔꯀꯥꯟꯗ 2 ꯐꯪꯉꯦ ꯀꯣ, ꯃꯥꯏ ꯀꯣꯁꯦꯟꯗ꯫ ꯔꯤꯃꯦꯟꯗꯔ ꯀꯌꯥ ꯐꯪꯉꯦ? 88 ꯐꯪꯉꯦ꯫ ꯑꯗꯨꯗꯤ ꯔꯤꯃꯦꯟꯗꯔꯁꯦ ꯑꯩꯈꯣꯏ ꯆꯦꯛ ꯇꯧꯔꯦ꯫ ꯔꯤꯃꯦꯟꯗꯔꯁꯦ ꯆꯦꯛ ꯇꯧꯔꯀꯥꯟꯗ 0 ꯑꯣꯏꯕ꯭ꯔꯥ ꯌꯦꯡꯉꯦ꯫ ꯑꯣꯏꯗꯕꯅꯤꯅ, ꯁꯦꯝ ꯑꯣꯏꯗꯕꯅꯤꯅ ꯃꯊꯪ ꯁ꯭ꯇꯦꯞꯀꯤ ꯄ꯭ꯔꯣꯁꯦꯁꯇ ꯍꯥꯟꯅꯒꯤ ꯔꯤꯃꯦꯟꯗꯔꯁꯦ, ꯍꯧꯖꯤꯛ ꯂꯩꯔꯤꯕ ꯔꯤꯃꯦꯟꯗꯔꯁꯤꯅ ꯗꯤꯚꯥꯏꯖꯔ ꯑꯣꯏꯔꯒ, ꯍꯥꯟꯅꯒꯤ ꯗꯤꯚꯥꯏꯖꯔꯗꯨꯅ ꯗꯤꯕꯤꯗꯦꯟ ꯑꯣꯏꯔꯒ ꯑꯃꯨꯛꯀ ꯑꯃꯨꯛ ꯗꯤꯚꯥꯏꯠ ꯑꯃꯨꯛ ꯇꯧꯔꯦ꯫ ꯔꯤꯃꯦꯟꯗꯔ 0 ꯑꯣꯏꯕ꯭ꯔꯥ ꯑꯃꯨꯛ ꯌꯦꯡꯉꯦ, 0 ꯑꯣꯏꯗꯔꯦ꯫ ꯁꯨꯃꯥꯏꯅ ꯇꯧꯔꯒ ꯃꯊꯪ ꯃꯊꯪ ꯄ꯭ꯔꯣꯁꯦꯁ, ꯁꯦꯝ ꯄ꯭ꯔꯣꯁꯦꯁꯇꯣ ꯍꯟꯖꯤꯟ ꯍꯟꯖꯤꯟ ꯂꯥꯛꯑꯀꯥꯟꯗ ꯂꯥꯁꯇ 0 ꯐꯪꯉꯀꯥꯟꯗ ꯂꯩꯔꯤꯕ ꯗꯤꯚꯥꯏꯖꯔꯗꯨꯅ ꯃꯥꯒꯤ HCFꯅꯦ ꯍꯥꯏꯕꯅꯦ꯫ ꯌꯥꯔꯅꯤꯀꯣ? ꯑꯗꯨꯗꯤ ꯑꯜꯒꯣꯔꯤꯊꯝꯁꯦ, ꯑꯩꯈꯣꯏꯒꯤ ꯗꯤꯕꯤꯖꯟ ꯂꯦꯃꯥꯒꯤ ꯃꯥꯒꯤ ꯗꯤꯕꯤꯖꯟ ꯑꯜꯒꯣꯔꯤꯊꯝꯁꯦ ꯑꯩꯈꯣꯏ ꯆꯥꯎꯔꯥꯛꯄ ꯑꯃ ꯈꯪꯉꯦꯅ ꯂꯧꯔꯁꯤ꯫ ꯑꯃꯨꯛꯇꯪꯒ ꯔꯤꯄꯤꯠ ꯇꯧꯔꯝꯒꯦ ꯀꯣ꯫ ꯄꯤꯔꯛꯏꯕ ꯅꯝꯕꯔ ꯑꯅꯤꯁꯤꯒꯤ HCF ꯄꯨꯊꯣꯛꯎ ꯍꯥꯏꯗꯣꯏꯅꯦ ꯑꯩꯈꯣꯏꯗ ꯀꯣ꯫ ꯐꯥꯔꯁ ꯁ꯭ꯇꯦꯞꯇ ꯑꯩꯈꯣꯏꯅ ꯇꯧꯗꯣꯏꯁꯦ, ꯑꯆꯧꯕ ꯃꯁꯤꯡꯗꯨꯗ ꯃꯁꯤꯡ ꯃꯆꯥꯁꯤꯅ ꯗꯤꯚꯥꯏꯠ ꯇꯧꯊꯣꯛꯑꯒ ꯀꯣꯁꯦꯟꯒ ꯔꯤꯃꯦꯟꯗꯔꯒ ꯄꯨꯊꯣꯛꯀꯅꯤ꯫ ꯔꯤꯃꯦꯟꯗꯔ 0 ꯑꯣꯏꯕ꯭ꯔꯥ ꯆꯦꯛ ꯇꯧꯒꯅꯤ꯫ ꯑꯣꯏꯔꯝꯃꯒꯗꯤ ꯗꯤꯚꯥꯏꯖꯔꯗꯨꯅ HCF ꯑꯣꯏꯒꯅꯤ꯫ ꯑꯣꯏꯔꯝꯗ꯭ꯔꯒꯗꯤ ꯀꯣ, ꯔꯤꯃꯦꯟꯗꯔꯗꯨꯅ ꯗꯤꯚꯥꯏꯖꯔ ꯑꯣꯏꯔꯒ ꯍꯥꯟꯅꯒꯤ ꯗꯤꯚꯥꯏꯖꯔꯗꯨꯅ ꯀꯣ, ꯗꯤꯕꯤꯗꯦꯟ ꯑꯃꯨꯛ ꯑꯣꯏꯒꯅꯤ ꯀꯣ꯫ ꯑꯗꯨꯃꯥꯏꯅ ꯇꯧꯔꯒ ꯑꯃꯨꯛ ꯗꯤꯚꯥꯏꯠ ꯇꯧꯔ ꯃꯇꯨꯡꯗ ꯔꯤꯃꯦꯟꯗꯔꯗꯨ 0 ꯇꯥꯕ꯭ꯔꯥ ꯑꯃꯨꯛ ꯌꯦꯡꯒꯅꯤ꯫ ꯔꯤꯃꯦꯟꯗꯔꯁꯦ ꯑꯃꯨꯛꯁꯨ 0 ꯑꯃꯨꯛ ꯇꯥꯔꯝꯗ꯭ꯔꯒꯗꯤ ꯍꯥꯟꯅꯒꯤ ꯁꯦꯝ ꯄ꯭ꯔꯣꯁꯦꯁꯇꯣ ꯁꯨꯝ ꯍꯟꯖꯤꯜꯂꯒ ꯃꯊꯪ ꯃꯊꯪ ꯂꯥꯛꯀꯅꯤ꯫ ꯑꯗꯨꯒ ꯀꯩꯒꯨꯝꯕ ꯔꯤꯃꯦꯟꯗꯔꯁꯤꯅ 0 ꯇꯥꯔꯛꯑꯒꯗꯤ, 0 ꯍꯦꯛ ꯑꯣꯏꯕ ꯃꯇꯝꯗ ꯂꯩꯔꯤꯕ ꯃꯥꯒꯤ ꯗꯤꯚꯥꯏꯖꯔꯗꯣ ꯀꯣ, ꯗꯤꯚꯥꯏꯖꯔ ꯑꯩꯈꯣꯏꯒꯤ ꯑꯦꯛꯖꯥꯝꯄꯜꯁꯤꯒꯤ ꯑꯣꯏꯅ 11 ꯂꯩꯔꯦ, 11ꯁꯤꯅ ꯃꯥꯒꯤ HCF ꯑꯣꯏꯒꯅꯤ꯫ ꯁꯨꯃꯥꯏꯅ ꯑꯩꯈꯣꯏꯅ ꯀꯣ, ꯉꯁꯥꯏꯒꯤ ꯏꯀ꯭ꯂꯨꯠꯁ ꯑꯜꯒꯣꯔꯤꯊꯝ ꯀꯣ ꯍꯥꯏꯁꯦ, ꯃꯥꯒꯤ ꯁ꯭ꯇꯦꯞ ꯕꯥꯏ ꯁ꯭ꯇꯦꯞ, ꯐꯣꯔ ꯁ꯭ꯇꯦꯞꯁꯦ ꯌꯥꯝꯅ ꯏꯝꯄꯣꯔꯇꯦꯟ ꯑꯣꯏꯕ ꯀꯣꯏꯁꯟꯅꯤꯀꯣ꯫ ꯁꯤꯃ ꯐꯖꯅ ꯒ꯭ꯌꯥꯟ ꯇꯥꯁꯤꯜꯂꯣ꯫ ꯀꯅꯥꯒꯨꯝꯕ ꯃꯁꯤ ꯒ꯭ꯌꯥꯟ ꯇꯥꯗꯕ ꯈꯪꯗꯕ ꯌꯥꯎꯔꯒꯁꯨ ꯀꯣ, ꯑꯩꯒꯤ ꯀꯩꯅꯣꯗ ꯀꯣꯟꯇꯦꯛ ꯅꯝꯕꯔꯗ ꯍꯪꯉꯛꯄꯁꯨ ꯌꯥꯒꯅꯤ, ꯅꯠꯇ꯭ꯔꯒ ꯋꯥꯠꯁꯑꯦꯞ ꯒ꯭ꯔꯨꯞꯇꯁꯨ ꯍꯥꯏꯔꯛꯄ ꯌꯥꯒꯅꯤ, ꯅꯠꯇ꯭ꯔꯒꯅ ꯁ꯭ꯀꯨꯜꯗꯁꯨ ꯑꯗꯨꯝ ꯍꯪꯕ ꯌꯥꯅꯤꯀꯣ꯫ ꯁꯤꯃ ꯂꯩꯔꯦ꯫ ꯑꯗꯨꯗꯤ ꯃꯥꯒꯤ ꯁꯤꯒꯤ ꯊꯤꯑꯣꯔꯤ ꯑꯃꯒ ꯂꯩꯔꯤ ꯀꯣ, ꯊꯤꯑꯣꯔꯤꯁꯤ ꯌꯦꯡꯉꯣ꯫ ꯊꯤꯑꯣꯔꯤꯁꯤꯗ ꯑꯩꯁꯦ let a and b be any two integers꯫ Aga Bꯒꯁꯤꯅ ꯑꯦꯅꯤ ꯏꯟꯇꯤꯖꯔꯁꯦ ꯑꯣꯏꯔꯦꯅ ꯂꯧꯔꯁꯦꯕ꯫ ꯑꯗꯨꯒ Bꯁꯦ ꯒ꯭ꯔꯦꯇꯔ ꯗꯦꯟ 0 ꯍꯥꯏꯕꯅꯦꯕ ꯀꯣ꯫ Aꯁꯨ Bꯁꯨ ꯏꯟꯇꯤꯖꯔꯁ ꯑꯣꯏꯅ ꯂꯣꯏꯅ ꯂꯧꯔꯦ, ꯇꯧꯕꯇꯕꯨ Bꯁꯤꯗꯤ 0ꯗꯒꯤ ꯍꯦꯟꯅ ꯆꯥꯎꯏ ꯍꯥꯏꯕ ꯀꯣ꯫ Then there exists unique integers q and r ꯀꯣ꯫ ꯍꯥꯏꯗꯤ ꯑꯅꯤꯁꯦ ꯑꯩꯈꯣꯏꯅ ꯅꯝꯕꯔ ꯀꯩꯅꯣ ꯏꯟꯇꯤꯖꯔꯁ ꯑꯣꯏꯅ ꯂꯧꯔꯦ, ꯑꯗꯨꯒ ꯑꯇꯣꯞꯄ ꯑꯃꯗꯅ q and r ꯍꯥꯏꯕ ꯏꯟꯇꯤꯖꯔꯁ, ꯌꯨꯅꯤꯛ ꯑꯣꯏꯕ ꯏꯟꯇꯤꯖꯔꯁ ꯑꯅꯤꯃꯁꯨ ꯀꯣ, ꯁꯆ ꯗꯦꯠ ꯀꯣ, ꯍꯥꯏꯔꯤꯕ q and rꯁꯦ that a equal to bq plus r, rꯁꯤꯅ 0ꯗꯒꯤ ꯍꯦꯟꯅ ꯆꯥꯎꯕ ꯅꯠꯇ꯭ꯔꯒ ꯃꯥꯟꯅꯕ, ꯑꯗꯨꯒ rꯁꯦ ꯑꯃꯨꯛ Bꯗꯒꯤ ꯍꯦꯟꯅ ꯄꯤꯛꯄ ꯍꯥꯏ꯫ ꯍꯥꯏꯕꯗꯤ ꯁꯤꯗ ꯂꯥꯛꯏꯁꯦ ꯀꯩꯅꯣ ꯍꯥꯏꯀꯥꯟꯗ ꯑꯩꯈꯣꯏꯅ ꯌꯨꯅꯤꯚꯔꯁꯦꯜ ꯇ꯭ꯔꯨꯠ ꯑꯣꯏꯔꯕ, ꯃꯇꯝ ꯈꯨꯗꯤꯡꯃꯛꯇ ꯆꯨꯝꯃꯒ ꯂꯩꯔꯕꯀꯣ, ꯑꯗꯨꯒꯨꯝꯕ ꯀꯩꯅꯣ ꯑꯃ ꯂꯩꯔꯤ꯫ ꯑꯩ ꯁꯤꯗ ꯍꯥꯏꯐꯦꯠ ꯏꯊꯣꯔꯛꯀꯦ, ꯌꯦꯡꯁꯤ꯫ ꯁꯦ dividend equal to divisor into quotient, quotient plus remainder. ꯁꯤꯅꯤ꯫ ꯁꯤ ꯑꯩꯈꯣꯏ ꯀ꯭ꯂꯥꯁ 4, 5ꯇꯒꯤ ꯇꯝꯕ ꯍꯧꯔꯦꯀꯣ, ꯇꯝꯕ ꯍꯧꯔꯦ꯫ ꯑꯗꯨꯕꯨ ꯍꯧꯖꯤꯛ ꯁꯤꯗ ꯀ꯭ꯂꯥꯁ 10ꯗ ꯑꯃꯨꯛ ꯌꯥꯎꯔꯛꯏꯁꯤꯅ ꯇꯣꯉꯥꯟꯕ ꯁꯤꯒꯤ ꯀꯩꯅꯣꯁꯦ, ꯑꯩꯈꯣꯏꯒꯤ ꯂꯦꯃꯥꯒꯤ ꯀꯩꯅꯣꯁꯤꯗ ꯂꯥꯛꯄꯅꯤ꯫ ꯑꯗꯨ ꯁꯤꯗ ꯃꯥꯅ ꯉꯁꯥꯏꯒꯤ ꯏꯈ꯭ꯔꯤꯕ ꯑꯃ ꯑꯩꯈꯣꯏꯅ ꯊꯤꯑꯣꯔꯤꯗ ꯎꯈꯤꯕꯗꯣ ꯀꯣ, ꯀꯔꯤ ꯍꯥꯏꯅ ꯂꯩꯈꯤꯕ? A equal to b into q plus r ꯍꯥꯏꯕꯅꯦꯕ꯫ ꯑꯗꯨꯒ ꯁꯤꯒꯤ rꯁꯦ 0ꯗꯒꯤ ꯀꯣ, ꯆꯥꯎꯒꯅꯤ, ꯑꯗꯨꯒ 0ꯒ ꯃꯥꯟꯅꯕꯁꯨ ꯌꯥꯏ ꯍꯥꯏꯕ꯫ ꯑꯗꯨꯕꯨ Bꯗꯒꯤꯗꯤ ꯄꯤꯛꯀꯗꯕꯅꯤ ꯍꯥꯏꯕ ꯃꯇꯝ ꯈꯨꯗꯤꯡꯃꯛꯇ꯫ ꯌꯥꯔꯦꯀꯣ? ꯑꯗꯨꯗꯤ Aꯁꯤꯅ ꯑꯩꯈꯣꯏ ꯗꯤꯕꯤꯗꯦꯟꯅꯤ, Bꯁꯤꯅ ꯗꯤꯚꯥꯏꯖꯔꯅꯤ, Qꯁꯤꯅ ꯀꯣꯁꯦꯟꯅꯤ, ꯑꯗꯨꯒ Rꯁꯤꯅ ꯔꯤꯃꯦꯟꯗꯔꯅꯤ꯫ ꯍꯥꯏꯔꯤꯕꯁꯤꯒꯤ ꯂꯩꯔꯤꯕ ꯀꯩꯅꯣꯁꯦ, ꯁꯤꯗꯤ ꯑꯩꯈꯣꯏꯅ ꯄꯤꯛꯏꯉꯩꯗꯒꯤ ꯆꯨꯝꯃꯦ ꯍꯥꯏꯅ ꯈꯪꯉꯛꯑꯕ ꯀꯩꯅꯣꯗꯨꯅꯤꯀꯣ꯫ ꯁꯤꯅꯦ ꯃꯥꯒꯤ ꯊꯤꯑꯣꯔꯤ꯫ ꯁꯤꯒꯤ ꯊꯤꯑꯣꯔꯤꯁꯤꯒꯤ ꯄ꯭ꯔꯨꯞ ꯇꯧꯅꯅꯕꯒꯤ ꯂꯩꯔꯤ ꯃꯊꯪ ꯃꯊꯪꯀꯣ꯫ ꯑꯗꯨꯒ ꯆꯥꯎꯔꯥꯛꯄ ꯑꯃ ꯈꯪꯉꯕꯅꯤꯅ ꯑꯩꯈꯣꯏ ꯁꯤ ꯑꯦꯛꯁꯔꯁꯥꯏꯁ 1.1, ꯑꯦꯛꯁꯔꯁꯥꯏꯁ 1.1ꯒꯤ ꯀꯣꯏꯁꯟ ꯅꯝꯕꯔ 1ꯁꯤꯗꯤ ꯑꯩꯈꯣꯏ ꯍꯣꯠꯄ ꯉꯝꯃꯅꯤ ꯍꯥꯏꯅ ꯈꯜꯂꯤ ꯀꯣ꯫ ꯑꯦꯛꯁꯔꯁꯥꯏꯁ 1.1ꯒꯤ ꯀꯣꯏꯁꯟ ꯅꯝꯕꯔ 1 ꯀꯣ꯫ ꯀꯣꯏꯁꯟ ꯅꯝꯕꯔ 1ꯁꯤꯒꯤ ꯑꯃꯈꯛ ꯂꯧꯈꯠꯁꯤ, ꯔꯣꯃꯥꯟ ꯅꯝꯕꯔ 1 ꯈꯛ꯫ ꯔꯣꯃꯥꯟ ꯅꯝꯕꯔ 1 ꯌꯦꯡꯁꯤ꯫ ꯀꯣꯏꯁꯟ ꯅꯝꯕꯔ 1 ꯀꯣ, ꯑꯗꯨꯒ ꯑꯦꯛꯁꯔꯁꯥꯏꯁꯅ 1.1 ꯀꯣ꯫ Roman number 1, 1240 and 19 ꯀꯣ, 84꯫ ꯌꯥꯔꯤꯀꯣ ꯃꯌꯥꯝ? ꯍꯥꯏꯔꯤꯕꯁꯤꯒꯤ ꯅꯝꯕꯔ ꯑꯅꯤꯁꯤꯗ ꯉꯁꯥꯏꯒꯤ ꯑꯜꯒꯣꯔꯤꯊꯝꯗꯣ ꯑꯗꯨꯒꯤ ꯃꯇꯨꯡ ꯏꯟꯅ ꯑꯆꯧꯕ ꯅꯝꯕꯔ ꯑꯃꯅ, ꯑꯆꯧꯕ ꯅꯝꯕꯔꯗꯨ ꯈꯜꯂꯅꯤ, ꯃꯆꯥꯗꯣ ꯈꯜꯂꯅꯤ, ꯑꯗꯨꯒ ꯑꯆꯧꯕ ꯅꯝꯕꯔꯗꯨꯅ ꯑꯩꯈꯣꯏꯅ ꯀꯔꯤ ꯑꯣꯏꯍꯟꯕ? ꯗꯤꯕꯤꯗꯦꯟ ꯑꯣꯏꯔꯅꯤ ꯀꯣ꯫ ꯁꯦ 1984ꯁꯤꯅ ꯗꯤꯕꯤꯗꯦꯟ ꯑꯣꯏꯔꯅꯤ꯫ ꯗꯤꯚꯥꯏꯖꯔꯗꯤ ꯀꯅꯥ ꯑꯣꯏꯔꯅꯤ? ꯑꯄꯤꯛꯄꯗꯨꯅ 12 ꯀꯣ, 40ꯁꯤꯅ ꯗꯤꯚꯥꯏꯖꯔ ꯑꯣꯏꯔꯅꯤ꯫ ꯑꯅꯤꯁꯤ ꯌꯦꯟꯊꯣꯛꯅꯕ ꯃꯇꯝꯗ ꯀꯣ, ꯁꯤꯗꯤ 1ꯅ ꯆꯠꯂꯦ ꯈꯜꯂꯁꯤ, 1ꯅ ꯆꯠꯂꯝꯃꯅꯤ, 1240 ꯍꯥꯏꯀꯣ꯫ 4 ꯇꯥꯔꯦ, 8ꯇꯒꯤ 4 ꯈꯥꯏꯗꯣꯛꯑꯗꯤ 4 ꯂꯩꯔꯅꯤ, 9ꯗꯒꯤ 2 ꯈꯥꯏꯗꯣꯛꯑꯗꯤ 7꯫ 744ꯁꯦ ꯃꯥꯒꯤ ꯔꯤꯃꯦꯟꯗꯔ ꯑꯣꯏꯔꯦꯕ꯫ ꯉꯁꯥꯏꯒꯤ ꯗꯤꯕꯤꯖꯟ ꯑꯜꯒꯣꯔꯤꯊꯝꯗꯨꯒꯤ ꯃꯇꯨꯡ ꯏꯟꯅ ꯌꯦꯡꯉꯀꯥꯟꯗ 744ꯁꯦ ꯍꯥꯏꯗꯤ ꯃꯥꯒꯤ ꯔꯤꯃꯦꯟꯗꯔꯁꯦ 0 ꯑꯣꯏꯔꯕ꯭ꯔꯥ? ꯑꯣꯏꯗꯔꯤ꯫ ꯑꯗꯨꯗꯤ ꯑꯩꯈꯣꯏ ꯅꯦꯛꯁ ꯁ꯭ꯇꯦꯞꯇ ꯆꯠꯇꯣꯏꯅꯤ ꯀꯣ꯫ ꯅꯦꯛꯁ ꯁ꯭ꯇꯦꯞꯇ ꯆꯠꯇ꯭ꯔꯤꯉꯩꯗ ꯁꯤꯗ ꯑꯩꯈꯣꯏꯅ ꯁꯣꯂꯨꯁꯟꯗ ꯀꯔꯤ ꯏꯔꯝꯒꯅꯤ ꯍꯥꯏ ꯀꯥꯟꯗ, ꯃꯥꯒꯤ ꯗꯤꯕꯤꯗꯦꯟꯗꯣ 184ꯗꯣ ꯏꯀ꯭ꯋꯦꯜ ꯇꯨ ꯀꯣ, ꯀꯔꯤꯒ ꯃꯥꯟꯅꯩꯕ ꯀꯣ, ꯗꯤꯚꯥꯏꯖꯔ ꯏꯟꯇꯨ ꯀꯣꯁꯦꯟ ꯀꯣ, ꯄ꯭ꯂꯁ ꯔꯤꯃꯦꯟꯗꯔ 744ꯁꯤꯒ ꯃꯥꯟꯅꯩꯅ ꯁꯨꯃꯥꯏꯅ ꯏꯊꯣꯛꯑꯝꯒꯅꯦꯕ꯫ ꯃꯊꯪ ꯑꯃꯨꯛ ꯁ꯭ꯇꯦꯞꯇ ꯂꯥꯛꯄ ꯃꯇꯝꯗ 1240, ꯍꯥꯏꯕꯗꯤ ꯍꯥꯟꯅꯒꯤ ꯗꯤꯚꯥꯏꯖꯔꯗꯣ ꯑꯗꯨꯅ ꯗꯤꯕꯤꯗꯦꯟ ꯑꯣꯏꯔꯅꯤ, ꯑꯗꯩ ꯔꯤꯃꯦꯟꯗꯔꯗꯨꯅ ꯗꯤꯚꯥꯏꯖꯔ ꯑꯃꯨꯛ ꯑꯣꯏꯔꯅꯤ꯫ 2ꯅ ꯆꯠꯄ ꯌꯥꯕ꯭ꯔꯥ ꯌꯦꯡꯉꯨ, 2 7ꯖ 14 ꯇꯥꯒꯅꯤ, 2 ꯌꯥꯗ꯭ꯔꯦꯀꯣ, 1 ꯑꯃꯨꯛ ꯆꯠꯂꯁꯤ, 744, 744꯫ 10ꯗꯒꯤ 4 ꯈꯥꯏꯗꯣꯛꯑꯗꯤ 6 ꯂꯩꯔꯦ, 1 ꯀꯦꯔꯤ ꯇꯧꯔꯦ, 4ꯗ ꯍꯥꯞꯆꯤꯜꯂꯦ, 5 ꯀꯣ꯫ 14ꯗꯒꯤ 5 ꯈꯥꯏꯗꯣꯛꯑꯗꯤ 9 ꯂꯩꯔꯅꯤ, 1 ꯀꯦꯔꯤ ꯇꯧꯔꯦ, 8 ꯀꯣ꯫ 12ꯇꯒꯤ 8 ꯈꯥꯏꯗꯣꯛꯑꯗꯤ 8, 1 ꯀꯦꯔꯤ ꯇꯧꯔꯦ, ꯑꯗꯨꯒ ꯁꯤ ꯂꯩꯔꯦ꯫ ꯑꯗꯨꯗꯤ 896 ꯇꯥꯔꯦ꯫ ꯔꯤꯃꯦꯟꯗꯔꯁꯦ 896꯫ ꯑꯩꯈꯣꯏꯅ ꯌꯦꯜꯂꯤꯁꯤꯅ ꯀꯌꯥꯅꯣ? ꯀꯩꯒꯨꯝꯕ ꯑꯃ ꯁꯣꯏꯔꯦꯀꯣ꯫ 8 ꯇꯥꯔꯝꯃꯣꯏ, ꯁꯤꯗ 8 ꯂꯥꯛꯑꯒꯗꯤ 4 ꯇꯥꯒꯗꯧꯕ꯫ 496꯫ ꯆꯨꯝꯕ꯭ꯔꯥ? ꯀꯣ꯫ 496꯫ ꯑꯗꯨꯗꯤ ꯍꯧꯖꯤꯛ ꯑꯃꯨꯛ ꯀꯩꯅꯣꯁꯤꯗꯤ ꯁꯨꯃꯥꯏꯅ ꯏꯊꯣꯛꯑꯁꯤ꯫ ꯗꯤꯚꯥꯏꯖꯔ ꯀꯅꯥꯅ ꯑꯣꯏꯔꯅꯤ? ꯉꯁꯥꯏꯒꯤ, ꯁꯣꯔꯤ, ꯗꯤꯕꯤꯗꯦꯟꯁꯦ ꯉꯁꯥꯏꯒꯤ ꯗꯤꯚꯥꯏꯖꯔꯗꯨꯅ ꯗꯤꯕꯤꯗꯦꯟ ꯑꯣꯏꯈꯔꯦ, ꯑꯗꯨꯒ ꯗꯤꯚꯥꯏꯖꯔꯅ ꯔꯤꯃꯦꯟꯗꯔꯁꯤꯅ ꯑꯣꯏꯔꯦ ꯀꯣ꯫ ꯏꯟꯇꯨ ꯀꯣꯁꯦꯟꯗꯤ 1 ꯂꯥꯛꯑꯦ, ꯔꯤꯃꯦꯟꯗꯔꯅ ꯀꯌꯥ ꯂꯥꯛꯑꯦ? 496 ꯀꯣ꯫ ꯑꯗꯨꯗꯤ ꯃꯊꯪ ꯑꯃꯨꯛ ꯌꯦꯡꯉꯣ꯫ ꯉꯁꯥꯏꯒꯤ ꯗꯤꯚꯥꯏꯖꯔꯗꯣ ꯗꯤꯕꯤꯗꯦꯟ ꯑꯃꯨꯛ ꯑꯣꯏꯍꯜꯂꯛꯑꯁꯤ ꯀꯣ꯫ ꯁꯤꯗꯁꯨ ꯑꯩꯈꯣꯏ 1 ꯑꯃꯨꯛ ꯆꯠꯂꯅꯤ, 496 ꯀꯣ꯫ ꯑꯗꯨꯗꯤ 14ꯗꯒꯤ 6 ꯃꯥꯏꯅꯁ ꯇꯧꯔꯗꯤ, 14ꯗꯒꯤ 6 ꯃꯥꯏꯅꯁ ꯇꯧꯔꯗꯤ ꯀꯌꯥ ꯂꯩꯔꯅꯤ? 8 ꯂꯩꯔꯅꯤ꯫ 1 ꯀꯦꯔꯤ ꯂꯥꯛꯑꯦ ꯅꯠꯇ꯭ꯔꯥ? 10ꯗ ꯍꯥꯞꯆꯤꯜꯂꯦ, ꯑꯗꯨꯗꯤ 4 ꯂꯩꯔꯦ꯫ ꯑꯒꯦꯟ ꯀꯣ, 1 ꯀꯦꯔꯤ ꯇꯧꯋꯦ, ꯁꯤꯗ ꯍꯥꯞꯆꯤꯜꯂꯅꯤ, 5 ꯂꯩꯔꯅꯤ, 248꯫ ꯆꯨꯝꯕ꯭ꯔꯥ? 248 ꯂꯩꯔꯦ꯫ ꯑꯗꯨꯗꯤ ꯑꯩꯈꯣꯏ ꯁꯤꯗ ꯑꯃꯨꯛ ꯂꯥꯛꯑꯁꯤ꯫ 744ꯁꯤꯅ ꯗꯤꯕꯤꯗꯦꯟ ꯑꯣꯏꯔꯦ꯫ ꯗꯤꯚꯥꯏꯖꯔꯗꯤ 496 ꯏꯟꯇꯨ ꯗꯤꯕꯤꯗꯦꯟ, ꯀꯩꯅꯣꯗꯤ ꯀꯣꯁꯦꯟꯗꯤ 1 ꯄ꯭ꯂꯁ ꯔꯤꯃꯦꯟꯗꯔꯅ 248 ꯀꯣ꯫ ꯍꯧꯖꯤꯛ ꯑꯃꯨꯛ ꯍꯥꯟꯅꯒꯤ ꯂꯩꯈ꯭ꯔꯤꯕ ꯗꯤꯚꯥꯏꯖꯔꯗꯨꯅ ꯗꯤꯕꯤꯗꯦꯟꯗ ꯑꯃꯨꯛ ꯂꯥꯛꯑꯁꯤ ꯀꯣ, ꯗꯤꯕꯤꯗꯦꯟꯗ꯫ ꯑꯗꯨꯗꯤ ꯁꯤꯗ ꯗꯤꯚꯥꯏꯠ ꯇꯧꯔꯗꯤ ꯍꯟꯗꯛꯇꯤ 2ꯅ ꯆꯠꯄ ꯌꯥꯕ꯭ꯔꯥ? 2 8 ꯖꯥ 16, 1 ꯀꯦꯔꯤ, 2 4 ꯖꯥ 8, 1 ꯍꯥꯞꯆꯤꯜꯂꯗꯤ 9, 2 2 ꯖꯥ 4 ꯀꯣ, 0 ꯂꯩ ꯀꯣ꯫ ꯑꯗꯨꯗꯤ ꯗꯤꯕꯤꯗꯦꯟ ꯀꯅꯥꯅꯣ? ꯀꯣ, 496ꯁꯦ ꯗꯤꯕꯤꯗꯦꯟꯅꯤ, ꯍꯥꯟꯅꯒꯤ ꯗꯤꯚꯥꯏꯖꯔꯗꯨ꯫ ꯍꯧꯖꯤꯛꯀꯤ ꯗꯤꯚꯥꯏꯖꯔꯅ ꯍꯥꯟꯅꯒꯤ ꯔꯤꯃꯦꯟꯗꯔꯗꯣ, ꯑꯗꯨꯅ ꯗꯤꯚꯥꯏꯖꯔꯅꯤ, ꯏꯟꯇꯨ 2 ꯄ꯭ꯂꯁ 0꯫ ꯔꯤꯃꯦꯟꯗꯔ 0 ꯇꯥꯔꯒꯗꯤ ꯉꯁꯥꯏꯒꯤ ꯑꯜꯒꯣꯔꯤꯊꯝꯒꯤ ꯀꯩꯅꯣꯗꯨꯅ ꯀꯔꯤ ꯍꯥꯏꯈꯤꯕ ꯀꯣ, ꯅꯤꯡꯁꯤꯡꯁꯦ꯫ ꯑꯜꯒꯣꯔꯤꯊꯝꯗꯨꯗ ꯍꯥꯏꯈꯤꯕꯗꯣ, ꯀꯩꯒꯨꯝꯕ ꯔꯤꯃꯦꯟꯗꯔꯁꯤ 0 ꯑꯣꯏꯔꯒꯗꯤ ꯀꯣ, ꯔꯤꯃꯦꯟꯗꯔꯁꯤ 0 ꯑꯣꯏꯔꯒꯗꯤ ꯑꯗꯨꯗ ꯂꯩꯈ꯭ꯔꯤꯕ ꯗꯤꯚꯥꯏꯖꯔꯗꯣ ꯑꯗꯨꯅ HCF ꯑꯣꯏꯒꯅꯤ ꯍꯥꯏꯕꯅꯦꯕꯀꯣ꯫ ꯑꯗꯨꯗꯤ ꯗꯤꯌꯔꯐꯣꯔ ꯀꯣ, HCFꯇꯣ ꯏꯀ꯭ꯋꯦꯜ ꯇꯨ 248ꯁꯤꯅ ꯃꯥꯒꯤ HCFꯇꯣ ꯑꯣꯏꯔꯅꯦꯕ꯫ ꯌꯥꯏꯀꯣ? 248꯫ Very good. 248ꯁꯤꯅ ꯃꯥꯒꯤ HCFꯇꯣ ꯑꯣꯏꯔꯅꯤ ꯀꯣ꯫ ꯑꯗꯣ ꯍꯌꯦꯡꯗꯤ ꯑꯩꯈꯣꯏ ꯈꯤꯇꯪ ꯉꯟꯅ ꯍꯧꯅꯕ ꯇꯧꯁꯦ꯫ ꯑꯩꯁꯨ ꯍꯥꯟꯅ ꯔꯦꯗꯤꯗ ꯊꯝꯃꯒꯦ꯫ ꯃꯩ ꯃꯨꯠꯄꯁꯤꯗ ꯌꯥꯝ ꯅꯨꯡꯉꯥꯏꯇꯕꯒꯤꯅꯤ꯫ ꯀꯣꯏꯁꯟ ꯅꯝꯕꯔ 2, 3, 4, 5, 6 ꯃꯈꯥ ꯇꯥꯕ 11 ꯐꯥꯎ ꯂꯩꯔꯤꯁꯦ, ꯁꯤ ꯍꯌꯦꯡ ꯑꯩꯈꯣꯏ ꯍꯣꯠꯄ ꯉꯝꯅꯅꯕꯗꯣ ꯌꯦꯡꯁꯦ꯫ ꯄꯨꯡ 9 ꯆꯞ ꯆꯥꯅ ꯑꯩ ꯍꯧꯅꯕ ꯁꯤꯜꯂꯛꯀꯦ꯫ ꯑꯗꯨꯒ ꯀꯣ, ꯅꯈꯣꯏꯁꯨ ꯍꯌꯦꯡ ꯈꯤꯇꯪ ꯉꯟꯅ ꯔꯦꯗꯤ ꯂꯩꯌꯣ꯫ ꯄꯨꯡ 9 ꯍꯦꯛ ꯇꯥꯕꯒ ꯍꯧꯕ ꯌꯥꯅꯅꯕ꯫ ꯌꯥꯏꯀꯣ? ꯉꯁꯤꯒꯤꯗꯤ ꯑꯩ ꯁ꯭ꯋꯥꯏꯗ ꯂꯣꯏꯁꯤꯜꯂꯒꯦ꯫ ꯄꯨꯡꯁꯨ 10 ꯇꯥꯁꯤꯜꯂꯛꯑꯦꯀꯣ꯫ Okay, good night. ꯑꯁꯤꯅ ꯑꯍꯥꯟꯕꯅꯤ꯫